US ꯑꯃꯁꯨꯡ ꯔꯁꯤꯌꯥ ꯑꯅꯤꯒꯤ ꯃꯔꯛꯇ ꯅ꯭ꯌꯨꯀ꯭ꯂꯤꯌꯔꯒꯤ ꯑꯣꯏꯕ ꯂꯥꯟ ꯑꯃ ꯊꯣꯛꯂꯦꯗꯅ ꯂꯧꯔꯁꯤ꯫ ꯀꯔꯤꯗꯤ ꯊꯣꯛꯀꯅꯤ? ꯀꯝꯗꯧꯒꯅꯤ? ꯂꯝ ꯑꯅꯤꯁꯤꯒꯤ ꯑꯥꯔꯁꯅꯦꯜ, ꯍꯥꯏꯕꯗꯤ ꯂꯥꯟꯒꯤ ꯈꯨꯠꯁꯨ ꯈꯨꯠꯂꯥꯏ ꯁꯥꯐꯝ ꯅꯠꯇ꯭ꯔꯒ ꯊꯝꯐꯝꯁꯤꯗ ꯍꯧꯖꯤꯛ ꯍꯧꯖꯤꯛꯃꯛ ꯁꯤꯖꯤꯟꯅꯅꯕꯒꯤꯗꯃꯛ ꯁꯦꯝ ꯁꯥꯗꯨꯅ ꯂꯩꯔꯕ ꯅ꯭ꯌꯨꯀ꯭ꯂꯤꯌꯔ ꯋꯥꯔꯍꯦꯗ 4000ꯁꯤ ꯁꯤꯖꯤꯟꯅꯗꯨꯅ ꯄ꯭ꯔꯂꯣꯏꯒꯤ ꯃꯇꯧꯒꯨꯝ ꯑꯃꯨꯛꯇ ꯎꯈꯤꯗ꯭ꯔꯤꯕ ꯂꯥꯟ ꯑꯃ ꯁꯣꯛꯅꯔꯕ ꯄ꯭ꯔꯤꯊꯤꯕꯤꯒꯤ ꯑꯣꯏꯕ ꯊꯥꯛꯇ ꯀꯌꯥꯃꯨꯛꯇꯤ ꯑꯃꯥꯡ ꯑꯇꯥ ꯊꯣꯛꯀꯅꯤ ꯍꯥꯏꯕꯁꯤꯅꯤ꯫ ꯍꯤꯔꯝꯁꯤꯗ ꯈꯔ ꯈꯖꯤꯛ ꯈꯟꯅ ꯅꯩꯅꯅꯕꯒꯤꯗꯃꯛ ꯄꯨꯗꯨꯅ ꯂꯥꯛꯆꯔꯤ, ꯂꯧꯕꯤꯔꯁꯤ꯫ Detonating Analysis. ꯃꯈꯣꯏꯅ ꯁꯦꯝ ꯁꯥꯗꯨꯅ ꯂꯩꯔꯕ ꯅ꯭ꯌꯨꯀ꯭ꯂꯤꯌꯔ ꯋꯦꯄꯟ 4000ꯁꯤ ꯀꯥꯞꯈꯥꯏꯅꯔꯛꯄ ꯊꯣꯛꯂꯕ ꯂꯩꯕꯥꯛ ꯑꯅꯤꯃꯛꯀꯤ ꯃꯔꯨ ꯑꯣꯏꯕ ꯑꯆꯧꯕ ꯁꯍꯔꯁꯤꯡꯗꯒꯤ ꯍꯧꯔꯒ ꯂꯂꯣꯟ ꯏꯇꯤꯛꯀꯤ ꯄꯣꯠꯆꯩ ꯁꯥꯐꯝꯁꯤꯡ, ꯍꯥꯏꯕꯗꯤ ꯏꯟꯗꯁꯇ꯭ꯔꯤꯌꯦꯜ ꯑꯦꯔꯤꯌꯥꯁꯤꯡ ꯄꯥꯛ ꯁꯟꯅ ꯇꯨꯝꯅ ꯃꯥꯡ ꯇꯥꯛꯀꯅꯤ꯫ ꯔꯠꯒꯔ ꯌꯨꯅꯤꯚꯔꯁꯤꯇꯤꯒꯤ ꯗꯤꯄꯥꯔꯠꯃꯦꯟ ꯑꯣꯐ ꯏꯟꯚꯥꯏꯔꯟꯃꯦꯟꯇꯦꯜ ꯁꯥꯏꯟꯁꯦꯁꯇ ꯃꯌꯥꯝꯗꯒꯤ ꯈꯔ ꯍꯦꯟꯅ ꯊꯣꯏꯗꯣꯛ ꯍꯦꯟꯗꯣꯛꯂꯕ ꯄ꯭ꯔꯣꯐꯦꯁꯔ ꯑꯃ ꯑꯣꯏꯔꯤꯕ, ꯃꯁꯥꯃꯛꯁꯨ ꯀ꯭ꯂꯥꯏꯃꯦꯇꯣꯂꯣꯖꯤꯁ ꯑꯃꯁꯨ ꯑꯣꯏꯕ ꯄ꯭ꯔꯣꯐꯦꯁꯔ ꯑꯦꯂꯟ ꯔꯣꯕꯣꯛꯅ ꯋꯥꯍꯪꯁꯤꯒꯤ ꯄꯥꯎꯈꯨꯝ ꯄꯤꯈꯤ꯫ ꯅ꯭ꯌꯨꯀ꯭ꯂꯤꯌꯔ ꯋꯥꯔ ꯊꯣꯛꯂꯕ ꯆꯌꯣꯜ ꯑꯃꯒꯤ ꯃꯅꯨꯡꯗ 150 ꯃꯤꯂꯤꯌꯟ ꯇꯟ ꯂꯣꯝꯒꯤ ꯃꯨꯁꯤꯟ ꯃꯨꯕ ꯃꯩꯈꯨꯅ ꯑꯦꯠꯃꯣꯁꯐꯤꯌꯔꯗ ꯇꯤꯟꯈꯤꯒꯅꯤ꯫ ꯃꯁꯤꯅ ꯑꯃꯨꯛ ꯁ꯭ꯇ꯭ꯔꯦꯇꯣꯁꯐꯤꯌꯔꯗ ꯆꯪꯁꯤꯟꯈꯤꯗꯨꯅ ꯄ꯭ꯔꯤꯊꯤꯕꯤꯁꯤ ꯆꯍꯤ ꯀꯌꯥꯃꯔꯨꯝ ꯈꯟꯖꯤꯟꯗꯨꯅ ꯀꯨꯞꯁꯤꯟꯗꯨꯅ ꯂꯩꯒꯅꯤ꯫ ꯑꯃꯨꯕ ꯃꯩꯈꯨꯁꯤꯅ ꯅꯨꯃꯤꯠꯀꯤ ꯃꯉꯥꯜ, ꯁꯟꯂꯥꯏꯠꯁꯤ ꯆꯨꯞꯁꯤꯟꯈꯤꯕ ꯃꯔꯝꯅ ꯄ꯭ꯔꯤꯊꯤꯕꯤꯒꯤ ꯂꯩꯃꯥꯏ ꯌꯧꯔꯛꯂꯔꯣꯏ꯫ ꯆꯌꯣꯜ ꯑꯅꯤꯒꯤ ꯃꯇꯨꯡꯗꯗꯤ ꯃꯩꯈꯨꯁꯤꯅ ꯄ꯭ꯔꯤꯊꯤꯕꯤ ꯁꯤꯟꯕ ꯊꯨꯡꯅ ꯁꯟꯗꯣꯛꯈꯤꯕ ꯃꯔꯝꯅ ꯂꯩꯃꯥꯏꯁꯤ ꯏꯃꯝ ꯃꯝꯁꯤꯜꯂꯒꯅꯤ, ꯂꯣꯏꯅꯅ ꯏꯪꯕꯒꯤ ꯆꯥꯡꯁꯨ ꯍꯦꯟꯒꯠꯂꯒꯅꯤ꯫ ꯑꯦꯠꯃꯣꯁꯐꯤꯌꯔꯒꯤ ꯃꯊꯛ ꯊꯪꯕ ꯁꯔꯨꯛꯇ ꯃꯩꯈꯨꯅ ꯆꯨꯞꯁꯤꯟꯈꯤꯕ ꯅꯨꯡꯁꯥꯒꯤ ꯃꯉꯥꯜ, ꯁꯟꯂꯥꯏꯠꯇꯨ ꯁꯥꯒꯠꯂꯛꯇꯨꯅ ꯑꯣꯖꯣꯟ ꯂꯦꯌꯔ ꯃꯥꯡ ꯇꯥꯛꯍꯜꯂꯛꯀꯅꯤ꯫ ꯃꯁꯤꯅ ꯃꯔꯝ ꯑꯣꯏꯗꯨꯅ ꯈꯨꯗꯣꯡꯊꯤꯅꯤꯡꯉꯥꯏ ꯑꯣꯏꯔꯕ ꯑꯜꯇ꯭ꯔꯥꯚꯥꯏꯑꯣꯂꯦꯠ ꯔꯦꯗꯤꯌꯦꯁꯟꯁꯤ ꯈꯔ ꯑꯃꯅ ꯃꯩꯈꯨꯅ ꯆꯨꯞꯁꯤꯟꯗꯨꯅ ꯊꯝꯈ꯭ꯔꯒꯁꯨ, ꯑꯌꯥꯝꯕ ꯁꯔꯨꯛꯇꯤ ꯄ꯭ꯔꯤꯊꯤꯕꯤꯒꯤ ꯂꯩꯃꯥꯏ ꯌꯧꯁꯤꯜꯍꯜꯂꯛꯀꯅꯤ꯫ ꯑꯜꯇ꯭ꯔꯥ ꯚꯥꯏꯑꯣꯂꯦꯠ ꯔꯦꯗꯤꯌꯦꯁꯟꯁꯤꯅ ꯊꯋꯥꯏ ꯄꯥꯟꯕꯁꯤꯡꯒꯤ ꯌꯨꯝꯐꯝ ꯑꯣꯏꯔꯤꯕ DNA ꯃꯥꯡ ꯇꯥꯛꯍꯜꯂꯛꯀꯅꯤ꯫ ꯃꯁꯤꯅ ꯃꯔꯝ ꯑꯣꯏꯗꯨꯅ ꯀꯦꯟꯁꯔ ꯅꯥꯕꯒꯤ ꯆꯥꯡ ꯍꯦꯟꯒꯠꯍꯜꯂꯛꯀꯅꯤ꯫ ꯊꯥ 2ꯒꯤ ꯃꯇꯨꯡꯗꯒꯤꯗꯤ ꯃꯍꯥꯗꯦꯁ ꯈꯨꯗꯤꯡꯃꯛꯀꯤ ꯀꯪꯐꯥꯜꯒꯤ ꯁꯔꯨꯛꯁꯤꯡꯒꯤ ꯇꯦꯝꯄꯔꯦꯆꯔꯁꯤ ꯕꯤꯂꯣ ꯐ꯭ꯔꯤꯖꯤꯡ ꯄꯣꯏꯟꯠ, ꯍꯥꯏꯕꯗꯤ ꯐꯝꯖꯤꯜꯂꯛꯄ ꯌꯥꯕ ꯑꯏꯪ ꯑꯁꯥꯒꯤ ꯆꯥꯡꯗꯒꯤ ꯐꯥꯎ ꯍꯟꯊꯍꯟꯈꯤꯒꯅꯤ꯫ ꯑꯁꯤꯒꯨꯝꯕ ꯐꯤꯕꯝꯁꯤꯕꯨ ꯑꯩꯈꯣꯏꯅ ꯅ꯭ꯌꯨꯀ꯭ꯂꯤꯌꯔ ꯋꯤꯟꯇꯔ, ꯍꯥꯏꯕꯗꯤ ꯅ꯭ꯌꯨꯀ꯭ꯂꯤꯌꯔꯒꯤ ꯅꯤꯡꯊꯝꯊꯥ ꯍꯥꯏꯅ ꯈꯪꯅꯩ꯫ ꯂꯧꯎ ꯁꯤꯡꯎꯕ ꯍꯥꯏꯕꯁꯤꯃꯁꯨ ꯆꯞ ꯂꯦꯞꯂꯒꯅꯤ, ꯂꯣꯏꯅꯅ ꯆꯍꯤ ꯀꯌꯥ ꯑꯃꯁꯨ ꯑꯣꯏꯊꯣꯛꯎ ꯍꯥꯏꯕ ꯌꯥꯗꯅ ꯑꯁꯨꯝ ꯂꯩꯒꯅꯤ꯫ ꯃꯍꯥꯗꯦꯁ ꯈꯨꯗꯤꯡꯃꯛꯀꯤ ꯀꯪꯐꯥꯜꯒꯤ ꯁꯔꯨꯛꯁꯤꯡꯗ ꯅꯣꯡ ꯇꯥꯕ ꯍꯥꯏꯕꯁꯤꯃꯁꯨ ꯂꯩꯔꯔꯣꯏ, ꯃꯄꯨꯡ ꯐꯥꯅ ꯂꯦꯞꯂꯒꯅꯤ꯫ ꯇꯥꯔꯤꯕ ꯈꯔꯗꯨꯁꯨ ꯅꯣꯡꯒꯤ ꯃꯍꯨꯠꯇ ꯎꯟ ꯑꯣꯏꯅ ꯇꯥꯒꯅꯤ꯫ ꯅꯣꯡ ꯆꯨꯗꯕ, ꯅꯣꯡ ꯇꯥꯗꯕ ꯍꯥꯏꯕꯁꯤꯅ ꯍꯥꯟꯅꯒꯤ ꯂꯩꯔꯤꯕ ꯂꯧꯎ ꯁꯤꯡꯎꯕꯒꯤ ꯁꯃꯁ꯭ꯌꯥꯁꯤꯗ ꯄꯣꯠꯂꯨꯝ ꯑꯃꯁꯨ ꯍꯥꯞꯄ ꯑꯣꯏꯅ ꯊꯣꯛꯂꯒꯅꯤ꯫ ꯊꯥ 4ꯒꯤ ꯃꯇꯨꯡꯗꯗꯤ ꯍꯥꯟꯅꯒꯤ ꯂꯩꯔꯝꯕ ꯆꯤꯟꯖꯥꯛꯁꯤꯡ ꯂꯣꯏꯁꯤꯜꯂꯛꯇꯨꯅ ꯆꯥꯅꯤꯡꯉꯥꯏ ꯂꯩꯁꯤꯜꯂꯛꯇꯕ ꯃꯇꯝ, ꯆꯥꯛ ꯇꯥꯡꯕ ꯍꯥꯏꯕꯗꯨ ꯑꯃꯨꯛ ꯊꯣꯛꯂꯒꯅꯤ꯫ ꯁꯨꯛꯂ ꯏꯪꯂꯕ, ꯈ꯭ꯔꯪ ꯈ꯭ꯔꯪ ꯂꯥꯎꯔꯕ ꯄ꯭ꯔꯤꯊꯤꯕꯤꯒꯤ ꯑꯣꯏꯔꯤꯕ ꯐꯤꯕꯝꯁꯤꯗꯩꯗ ꯂꯧꯎ ꯁꯤꯡꯎꯕꯒꯤ ꯄꯊꯥꯞꯁꯤꯃꯗꯤ ꯍꯧꯒꯠ ꯀꯥꯡꯈꯠꯄ ꯉꯝꯗꯅ ꯑꯁꯨꯝ ꯂꯩꯈꯤꯒꯅꯤ꯫ ꯆꯍꯤ 2ꯒꯤ ꯃꯇꯨꯡꯗꯗꯤ ꯄ꯭ꯔꯤꯊꯤꯕꯤꯁꯤꯗ ꯂꯩꯔꯤꯕ ꯃꯤꯄꯨꯝ ꯑꯌꯥꯝꯕ ꯆꯔꯥ ꯍꯦꯟꯕꯅ ꯃꯔꯝ ꯑꯣꯏꯗꯨꯅ ꯄꯥꯛꯇꯛꯅꯅ ꯑꯁꯤꯕꯒꯤ ꯈꯌꯥꯠꯇ ꯇꯥꯒꯅꯤ꯫ ꯁꯃꯨꯗ꯭ꯔ ꯇꯣꯔꯕꯥꯟꯒꯤ ꯉꯝꯈꯩ ꯃꯅꯨꯡꯗ ꯂꯩꯕ ꯃꯤꯑꯣꯏ ꯈꯔꯗꯤ ꯉꯥ ꯐꯥꯕ ꯅꯠꯇ꯭ꯔꯒ ꯁꯥ ꯇꯥꯟꯗꯨꯅ ꯍꯤꯡꯍꯧꯕꯗꯤ ꯌꯥꯏ, ꯑꯗꯨꯕꯨ ꯃꯈꯣꯏꯁꯨ ꯁꯨꯛꯂ ꯏꯪꯂꯕ ꯐꯤꯕꯝ, ꯂꯣꯏꯅꯅ ꯈꯨꯗꯣꯡꯊꯤꯅꯤꯡꯉꯥꯏ ꯑꯣꯏꯅ ꯋꯥꯡꯈꯠꯂꯕ ꯑꯜꯇ꯭ꯔꯥ ꯚꯥꯏꯑꯣꯂꯦꯠ ꯔꯦꯗꯤꯌꯦꯁꯟꯗꯨꯒꯗꯤ ꯃꯥꯌꯣꯛꯅꯕ ꯇꯥꯔꯤ꯫ ꯍꯤꯡꯍꯧꯔꯤꯕ ꯃꯤꯒꯤ ꯃꯁꯤꯡꯁꯤ ꯑꯗꯨꯛꯀꯤ ꯃꯇꯤꯛ ꯅꯦꯝꯒꯅꯤ, ꯑꯗꯨꯒ ꯃꯈꯣꯏ ꯑꯌꯥꯝꯕꯅ ꯁꯥꯎꯗꯔꯟ ꯍꯦꯃꯤꯁꯐꯤꯌꯔ, ꯍꯥꯏꯕꯗꯤ ꯄ꯭ꯔꯤꯊꯤꯕꯤꯒꯤ ꯈꯥ ꯊꯪꯕ ꯇꯪꯈꯥꯏꯗꯨꯗ ꯂꯨꯝꯕꯨ ꯂꯨꯝꯕꯨ ꯁꯥꯕ ꯃꯍꯥꯁꯥꯒꯔ ꯑꯃꯅ ꯀꯣꯏꯁꯤꯟꯗꯨꯅ ꯂꯩꯒꯅꯤ꯫ ꯃꯁꯤꯅ ꯃꯔꯝ ꯑꯣꯏꯗꯨꯅ ꯏꯪꯕꯒꯤ ꯆꯥꯡꯁꯤ ꯈꯔ ꯈꯖꯤꯛꯇꯤ ꯍꯟꯊꯍꯟꯒꯅꯤ꯫ ꯆꯍꯤ 4ꯒꯤ ꯃꯇꯨꯡꯗꯗꯤ ꯇꯦꯝꯄꯔꯦꯆꯔꯁꯤ ꯇꯞꯅ ꯇꯞꯅ ꯋꯥꯡꯈꯠꯄꯗꯤ ꯍꯧꯔꯛꯀꯅꯤ, ꯑꯗꯨꯃꯛꯄꯨ ꯑꯇꯣꯞꯄ ꯆꯍꯤ 20 ꯑꯃꯒꯗꯤ ꯑꯗꯨꯉꯩꯒꯤ ꯂꯥꯟ ꯃꯃꯥꯡꯒꯤ ꯇꯦꯝꯄꯔꯦꯆꯔꯗꯨꯃꯛꯇꯤ ꯌꯧꯕ ꯉꯝꯗꯅ ꯑꯁꯨꯝ ꯂꯩꯈꯤꯒꯅꯤ꯫ ꯅꯥꯀꯜ ꯑꯃꯔꯣꯝꯗ, ꯆꯍꯤ 4ꯒꯤ ꯃꯇꯨꯡꯁꯤꯗꯗꯤ ꯅꯣꯡ ꯇꯥꯕ ꯍꯧꯔꯛꯇꯨꯅ ꯇꯞꯅ ꯇꯞꯅ ꯅꯣꯡꯖꯨꯒꯤ ꯆꯥꯡꯁꯨ ꯍꯦꯟꯒꯠꯂꯛꯂꯅꯤ꯫ ꯑꯜꯇ꯭ꯔꯥ ꯚꯥꯏꯑꯣꯂꯦꯠ ꯔꯦꯗꯤꯌꯦꯁꯟꯅ ꯄꯥꯝꯕꯤ ꯁꯤꯡꯕꯤꯁꯤꯡꯗ ꯑꯃꯥꯡ ꯑꯇꯥ ꯊꯣꯛꯍꯟꯈꯤꯕ ꯃꯔꯝꯅ ꯆꯍꯤ 5ꯒꯤ ꯃꯇꯨꯡꯗ ꯐꯥꯎ ꯁ꯭ꯀꯤꯟ ꯀꯦꯟꯁꯔ ꯅꯥꯕꯒꯤ ꯆꯥꯡꯗꯤ ꯍꯦꯟꯒꯠꯄꯒꯤ ꯁꯔꯨꯛ ꯑꯣꯏꯗꯨꯅ ꯑꯁꯨꯝ ꯂꯩꯈꯤꯒꯅꯤ꯫ ꯅꯦꯆꯔ, ꯍꯥꯏꯕꯗꯤ ꯄ꯭ꯔꯀꯤꯇꯤꯒꯤ ꯑꯣꯏꯅ ꯍꯥꯟꯅꯒꯤ ꯐꯤꯕꯝꯗ ꯑꯃꯨꯛ ꯏꯅꯧ ꯅꯧꯅ ꯍꯟꯖꯤꯟꯅꯕ ꯍꯣꯠꯅꯕꯗ ꯆꯍꯤ 10ꯗꯤ ꯆꯪꯈꯤꯒꯗꯧꯔꯤ꯫ ꯃꯁꯤ ꯐꯅ ꯑꯣꯏꯗꯨꯅꯁꯨ ꯆꯍꯤ 20ꯒꯤ ꯃꯇꯨꯡꯗ ꯐꯥꯎ ꯍꯤꯡꯍꯧꯔꯤꯕ ꯃꯤꯑꯣꯏꯁꯤꯡꯅ ꯀꯥ ꯍꯦꯟꯅ ꯔꯦꯗꯤꯑꯣ ꯑꯦꯛꯇꯤꯚ ꯑꯣꯏꯕ ꯃꯐꯝꯁꯤꯡꯗꯗꯤ ꯅꯛꯁꯤꯜꯂꯨꯕ ꯃꯈꯥ ꯇꯥꯅ ꯌꯥꯈꯤꯔꯣꯏ꯫ ꯃꯁꯤ ꯄꯨꯝꯕꯁꯤ ꯍꯧꯖꯤꯛ ꯍꯧꯖꯤꯛ US ꯑꯃꯁꯨꯡ ꯔꯁꯤꯌꯥ ꯑꯅꯤꯒꯤ ꯑꯥꯔꯁꯦꯅꯦꯜꯗ ꯁꯤꯖꯤꯟꯅꯅꯕꯒꯤꯗꯃꯛ ꯁꯦꯝ ꯁꯥꯗꯨꯅ ꯂꯩꯔꯕ ꯅ꯭ꯌꯨꯀ꯭ꯂꯤꯌꯔ ꯋꯦꯄꯟ 4000ꯁꯤꯒꯤ ꯁꯛꯇꯤꯅ ꯊꯣꯛꯍꯟꯕ ꯉꯝꯕ ꯑꯀꯤ ꯇꯨꯖꯨꯡꯕ ꯑꯃꯥꯡ ꯑꯇꯥꯁꯤꯡꯗꯨꯅꯤ꯫ ꯅ꯭ꯌꯨꯀ꯭ꯂꯤꯌꯔ ꯁꯛꯇꯤ ꯄꯥꯏꯕ ꯅꯦꯁꯟ ꯃꯥꯄꯟꯁꯤꯒꯤ ꯃꯅꯨꯡꯗꯒꯤ ꯑꯃ ꯍꯦꯛꯇꯅ ꯅ꯭ꯌꯨꯀ꯭ꯂꯤꯌꯔ ꯈꯨꯠꯂꯥꯏ ꯁꯨꯞꯅꯒꯤ 100ꯈꯛ ꯁꯤꯖꯤꯟꯅꯔꯛꯄ ꯃꯇꯝꯗ ꯐꯥꯎ ꯃꯤꯑꯣꯏꯕꯒꯤ ꯏꯇꯤꯍꯥꯁꯇ ꯑꯃꯨꯛꯇ ꯊꯣꯛꯈꯤꯗ꯭ꯔꯤꯕ ꯃꯑꯣꯡꯗ ꯏꯁꯤꯡ ꯅꯨꯡꯁꯤꯠ, ꯑꯏꯪ ꯑꯁꯥꯗ ꯑꯀꯤꯕ ꯐꯪꯅ ꯍꯣꯡꯍꯟꯗꯨꯅ ꯃꯤꯑꯣꯏ ꯕꯤꯂꯤꯌꯟ ꯀꯌꯥꯒꯤ ꯄꯨꯛꯆꯥꯛ ꯊꯥꯗꯠꯄ, ꯍꯥꯏꯕꯗꯤ ꯆꯥꯛ ꯇꯥꯡꯕ ꯊꯣꯛꯍꯟꯕ ꯐꯥꯎ ꯉꯝꯃꯤ꯫ ꯀꯔꯝꯕ ꯀꯅꯥꯒꯤ ꯂꯨꯈꯥꯛꯅꯣ ꯆꯥꯏꯔꯤꯕ ꯃꯥꯂꯦꯝꯒꯤ ꯇꯝꯄꯥꯛꯇ? ꯑꯣꯏꯕꯒꯤ ꯂꯝꯗꯝ ꯑꯃ ꯄꯥꯡꯒꯜ ꯁꯛꯇꯤ ꯆꯥꯌꯦꯡꯗ ꯇꯨꯡꯒꯤ ꯑꯁꯥ ꯀꯗꯥꯏꯅꯣ? ꯑꯩꯈꯣꯏꯒꯤ ꯀꯔꯤꯅꯣ? ꯊꯧꯅꯥ ꯂꯩꯅ ꯄꯥꯡꯒꯜ ꯑꯗꯣ ꯈꯨꯠꯇꯨꯝꯗꯅ ꯆꯥꯌꯦꯡꯅꯧ, ꯈꯣꯡꯄꯥꯛꯇꯅ ꯂꯣꯏꯁꯤꯟꯅꯧ, ꯀꯔꯤꯒꯤ ꯃꯥꯂꯦꯝꯕꯨ ꯍꯥꯠꯀꯅꯤ? ꯃꯥꯡꯍꯟꯒꯅꯨ ꯁꯝꯂ ꯃꯤꯑꯣꯏ, ꯍꯥꯠꯄꯤꯒꯅꯨ꯫ ꯁꯦꯌꯔ꯫